ꯉꯁꯤ ꯃꯄꯨꯡ ꯑꯣꯏꯅ ꯑꯩꯈꯣꯏꯅ ꯀꯧꯖꯔꯤꯕ ꯄ꯭ꯔꯦꯁ ꯃꯤꯠ ꯑꯁꯤ ꯑꯍꯥꯟꯕꯗ ꯑꯩꯒꯤ ꯄꯣꯏꯟꯗꯣ ꯂꯥꯛꯇ꯭ꯔꯤꯉꯩꯒꯤ ꯃꯥꯡꯑꯣꯏꯅꯅ ꯉꯔꯥꯡ ꯍꯥꯏꯗꯣꯛꯈꯤꯕ ꯀ꯭ꯂꯥꯁ 12ꯀꯤ ꯑꯦꯛꯖꯥꯝꯗ ꯃꯥꯏ ꯄꯥꯛꯈ꯭ꯔꯕ ꯃꯍꯩꯔꯣꯏꯁꯤꯡꯗꯨꯕꯨ ꯇꯦꯁꯥꯝꯒꯤ ꯃꯥꯏꯀꯩꯗꯒꯤ ꯍꯔꯥꯎꯕ ꯅꯨꯡꯉꯥꯏꯕ ꯐꯣꯡꯗꯣꯛꯆꯔꯤ꯫ ꯂꯥꯟ ꯃꯇꯝꯗ ꯌꯥꯝ ꯋꯥꯅ ꯄꯩꯈꯥ ꯊꯥꯈꯤꯕ ꯃꯍꯩꯔꯣꯏꯁꯤꯡ ꯑꯗꯨꯅ ꯌꯥꯝꯅ ꯔꯤꯖꯜ ꯌꯥꯝ ꯐꯖꯕ ꯃꯑꯣꯡꯗ ꯍꯟꯗꯛꯀꯤ ꯆꯍꯤꯁꯤ ꯔꯤꯖꯜ ꯌꯥꯝ ꯐꯖꯅ ꯂꯥꯛꯄꯁꯤ ꯌꯥꯝꯅ ꯅꯨꯡꯉꯥꯏ꯫ ꯑꯗꯨꯒ ꯃꯈꯣꯏꯅ ꯃꯈꯥ ꯇꯥꯕ ꯀ꯭ꯂꯥꯁ 12ꯁꯤ ꯂꯥꯜꯂꯕ ꯃꯇꯨꯡꯗ ꯃꯥꯅ ꯃꯥꯅ ꯆꯠꯀꯗꯧꯔꯤꯕ ꯇ꯭ꯔꯦꯗꯁꯤꯡꯗꯨꯗ ꯆꯠꯄ ꯃꯇꯝꯗ ꯃꯥꯏ ꯄꯥꯛꯄ, ꯑꯗꯨꯒ ꯃꯥꯅ ꯇꯝꯒꯗꯧꯔꯤꯕ, ꯃꯈꯥ ꯇꯝꯊꯒꯗꯧꯔꯤꯕꯁꯤꯡꯗꯁꯨ ꯍꯦꯟꯅ ꯍꯦꯟꯅ ꯐꯕ ꯑꯣꯏꯕꯤꯔꯛꯎ ꯍꯥꯏꯗꯨꯅ ꯃꯅꯤꯄꯨꯔꯗ ꯂꯩꯕꯤꯔꯤꯕ ꯃꯍꯩꯔꯣꯏ ꯈꯨꯟꯅꯥꯏꯒꯤ ꯗꯃꯛꯇ ꯂꯩꯕꯤꯔꯤꯕ ꯃꯍꯩꯔꯣꯏ ꯃꯌꯥꯝꯁꯤꯡꯗ ꯇꯦꯁꯥꯝꯒꯤ ꯃꯍꯨꯠ ꯁꯤꯟꯖꯔꯀꯥꯟꯗ ꯃꯗꯨꯒꯤ ꯌꯥꯏꯐ ꯄꯥꯎꯖꯦꯜꯗꯨꯃ ꯑꯩ ꯄꯤꯖꯔꯤ꯫ ꯍꯧꯖꯤꯛ ꯂꯥꯛꯆꯅꯤꯡꯉꯤꯕ ꯋꯥꯐꯝꯗꯤ ꯀꯩꯅꯣ ꯍꯥꯏꯔꯀꯥꯟꯗ, ꯃꯅꯤꯄꯨꯔꯒꯤ ꯍꯥꯌꯔ ꯑꯦꯖꯨꯀꯦꯁꯟ ꯆꯤꯐ ꯃꯤꯅꯤꯁꯇꯔꯅ ꯃꯄꯨ ꯄꯥꯟꯗꯕꯒꯨꯝ, ꯀꯥꯎ ꯊꯥꯕꯒꯨꯝ ꯊꯥꯕꯗꯒꯤ ꯆꯍꯤ ꯑꯃ ꯑꯩꯈꯣꯏ ꯀꯨꯝ ꯀꯥꯡꯕ ꯊꯣꯛꯂꯒꯗꯧꯔꯦ ꯍꯥꯏꯕꯁꯤꯅ ꯑꯩꯈꯣꯏꯒꯤ ꯍꯦꯗꯤꯡ ꯑꯣꯏꯅ ꯊꯝꯖꯔꯦ꯫ ꯑꯗꯨꯒ ꯍꯧꯖꯤꯛ ꯍꯧꯖꯤꯛ ꯃꯅꯤꯄꯨꯔ ꯂꯩꯉꯥꯛꯀꯤ ꯃꯈꯥꯗ ꯂꯩꯔꯤꯕ ꯀꯣꯂꯦꯖꯁꯤꯡꯗ ꯍꯥꯡꯂꯤꯕ ꯇꯣꯉꯥꯟ ꯇꯣꯉꯥꯟꯕ ꯁꯕꯖꯦꯛꯁꯤꯡ ꯑꯁꯤꯒꯤ ꯂꯩꯐꯝ ꯊꯣꯛꯄ ꯑꯣꯖꯥ ꯌꯨꯅꯤꯚꯔꯁꯤꯇꯤꯒꯤ ꯑꯣꯔꯗꯤꯅꯥꯟꯁꯅ ꯄꯤꯔꯤꯕ ꯅꯤꯌꯣꯝꯒꯤ ꯃꯇꯨꯡ ꯏꯟꯅ ꯂꯩꯇ꯭ꯔꯤꯕ ꯐꯥꯎꯕꯗꯤ ꯑꯣꯖꯥ ꯋꯥꯠꯂꯤꯕ ꯁꯕꯖꯦꯛꯁꯤꯡ ꯑꯗꯨ ꯑꯦꯗꯃꯤꯁꯟ ꯂꯧꯕ ꯌꯥꯔꯣꯏ ꯍꯥꯏꯕꯁꯤꯃ ꯑꯍꯥꯟꯕ ꯊꯝꯖꯅꯤꯡꯉꯤ꯫ ꯑꯗꯨꯒ ꯃꯁꯤꯗ ꯇꯦꯁꯥꯝꯅ ꯂꯧꯈꯠꯂꯛꯂꯤꯕ ꯈꯣꯡꯊꯥꯡ ꯑꯁꯤꯗ ꯃꯁꯤꯒꯤ ꯃꯥꯌꯣꯛꯇ ꯇꯣꯉꯥꯟ ꯇꯣꯉꯥꯟꯕ ꯀꯣꯂꯦꯖꯁꯤꯡꯒꯤ ꯄ꯭ꯔꯤꯟꯁꯤꯄꯥꯜ ꯑꯃꯗꯤ ꯍꯦꯗ ꯑꯣꯐ ꯗꯤꯄꯥꯔꯠꯃꯦꯟꯁꯤꯡꯅ ꯃꯁꯤꯒꯤ ꯃꯥꯌꯣꯛꯇ ꯑꯦꯗꯃꯤꯁꯟ ꯄ꯭ꯔꯣꯁꯦꯁ ꯇꯧꯔꯛꯄ ꯇꯥꯔꯒꯗꯤ, ꯇꯧꯔꯛꯂꯤꯕ ꯀꯣꯂꯦꯖ ꯅꯠꯇ꯭ꯔꯒꯅ ꯗꯤꯄꯥꯔꯠꯃꯦꯟꯁꯤꯡ ꯑꯗꯨ ꯇꯦꯁꯥꯝ ꯑꯃꯗꯤ ꯃꯍꯩꯔꯣꯏ ꯈꯨꯟꯅꯥꯏꯒꯤ ꯌꯦꯛꯅꯕꯅꯤ, ꯃꯍꯩꯔꯣꯏ ꯈꯨꯟꯅꯥꯏ ꯑꯁꯤꯕꯨ ꯃꯥꯡꯍꯟ ꯇꯥꯛꯅꯕ ꯁꯤꯟꯕ ꯑꯗꯨꯒꯨꯝꯕ ꯀꯥꯡꯕꯨꯅꯤ ꯍꯥꯏꯅ ꯇꯦꯁꯥꯝ ꯑꯃꯗꯤ ꯃꯍꯩꯔꯣꯏ ꯈꯨꯟꯅꯥꯏꯅ ꯂꯧꯒꯅꯤ꯫ ꯑꯗꯨꯒ ꯑꯣꯖꯥ ꯁꯨꯡꯂꯩ ꯂꯩꯇ꯭ꯔꯕ, ꯑꯗꯨꯒ ꯂꯩꯐꯝ ꯊꯣꯛꯄ ꯆꯥꯡꯁꯦ ꯂꯩꯇ꯭ꯔꯤꯕ ꯃꯍꯩꯔꯣꯏꯁꯤꯡꯗꯗꯤ ꯑꯃꯨꯛ ꯑꯦꯗꯃꯤꯁꯟꯁꯦ ꯏꯟꯇꯦꯛ ꯀꯦꯄꯥꯁꯤꯇꯤꯗꯒꯤ ꯍꯦꯟꯅ ꯂꯧꯁꯤꯟꯕ, ꯑꯗꯨꯒ ꯂꯥꯏꯔꯤꯛ ꯇꯥꯛꯄꯤꯕ ꯃꯇꯝꯗꯅ ꯑꯣꯖꯥ ꯃꯕꯨꯡ ꯃꯔꯥꯡ ꯀꯥꯏꯅ ꯂꯩꯇꯕꯅ ꯃꯔꯝ ꯑꯣꯏꯔꯀꯥꯟꯗ ꯂꯥꯏꯔꯤꯛ ꯇꯥꯛꯇꯕ, ꯑꯗꯨ ꯑꯦꯛꯖꯥꯝꯒꯤ ꯃꯇꯝꯗꯗꯤ ꯃꯍꯩꯔꯣꯏꯁꯤꯡꯁꯤꯅ ꯅꯠꯇ ꯅꯠꯇꯕ ꯄꯥꯝꯕꯩ ꯃꯌꯥꯝ ꯁꯤꯖꯤꯟꯅꯔꯀꯥꯟꯗ ꯑꯦꯛꯖꯥꯝ ꯊꯥꯕꯒꯤ ꯆꯠꯅꯕꯤꯁꯦ ꯍꯧꯖꯤꯛ ꯆꯠꯊꯗꯨꯅ ꯂꯥꯛꯂꯤꯅꯤ꯫ ꯑꯁꯤꯒꯨꯝꯕ ꯐꯠꯇ꯭ꯔꯦ ꯈꯪꯂꯕ ꯆꯠꯅꯕꯤ ꯑꯁꯦ ꯑꯦꯖꯨꯀꯦꯁꯟ ꯃꯤꯅꯤꯁꯇꯔ, ꯑꯦꯖꯨꯀꯦꯁꯟ ꯀꯃꯤꯁꯅꯔ ꯑꯃꯗꯤ ꯑꯦꯖꯨꯀꯦꯁꯟ ꯗꯥꯏꯔꯦꯛꯇꯔꯅ ꯊꯣꯛꯍꯟꯕꯅꯤ ꯍꯥꯏꯅ ꯇꯦꯁꯥꯝꯅ ꯈꯜꯂꯤ꯫ ꯃꯁꯤꯗꯩꯁꯤꯗ ꯑꯃꯨꯛ ꯍꯧꯖꯤꯛ ꯍꯧꯖꯤꯛ ꯂꯩꯔꯤꯕ ꯀꯣꯂꯦꯖꯁꯤꯡꯗ ꯄꯨꯔꯤꯕ ꯄ꯭ꯔꯤꯟꯁꯤꯄꯥꯜ ꯑꯃꯗꯤ ꯍꯦꯗ ꯑꯣꯐ ꯗꯤꯄꯥꯔꯠꯃꯦꯟꯁꯤꯡꯅ ꯑꯃꯣꯏ ꯑꯗꯨꯝ ꯃꯇꯦꯡ ꯄꯥꯡꯁꯤꯜꯂꯀꯥꯟꯗ ꯑꯩꯈꯣꯏ ꯈꯨꯟꯅꯥꯏꯁꯦ ꯃꯅꯤꯡ ꯍꯟꯕ ꯈꯨꯟꯅꯥꯏ ꯑꯃ ꯑꯣꯏꯍꯟꯅꯕꯒꯤꯗꯃꯛꯇ ꯍꯣꯠꯅꯔꯤ ꯍꯥꯏꯕꯁꯦ꯫ ꯃꯁꯤ ꯐꯠꯇ꯭ꯔꯦ ꯈꯪꯂꯕ ꯑꯁꯤ ꯐꯥꯎꯕꯗ ꯑꯩꯈꯣꯏꯒꯤ ꯂꯩꯕꯤꯔꯤꯕ ꯏꯖꯨꯀꯦꯁꯟ ꯃꯤꯅꯤꯁꯇꯔꯁꯤꯅ ꯑꯩꯈꯣꯏ ꯑꯊꯨꯕꯗ ꯃꯤꯠꯌꯦꯡ ꯆꯪꯐꯝ ꯊꯣꯛꯏ꯫ ꯈꯪꯉꯦ ꯍꯩꯔꯦ ꯍꯥꯏꯅ ꯂꯩꯔꯤꯕ ꯏꯖꯨꯀꯦꯁꯟ ꯀꯃꯤꯁꯅꯔ, ꯏꯖꯨꯀꯦꯁꯟ ꯗꯥꯏꯔꯦꯛꯇꯔꯁꯤꯡꯅ ꯑꯩꯈꯣꯏꯒꯤ ꯍꯧꯖꯤꯛ ꯍꯧꯖꯤꯛ ꯊꯣꯛꯂꯛꯏꯕ ꯏꯁꯨꯁꯤꯒꯤ ꯃꯇꯥꯡꯗ ꯌꯥꯝ ꯀꯨꯞꯅ ꯅꯩꯅꯔꯀꯥꯟꯗ ꯂꯩꯐꯝ ꯊꯣꯛꯄ ꯑꯣꯖꯥꯁꯤꯡꯅ ꯀꯌꯥꯝ ꯂꯩꯔꯤ, ꯑꯗꯨꯒ ꯋꯥꯠꯂꯤꯕꯁꯤꯅ ꯀꯌꯥꯅꯣ, ꯑꯗꯨꯒ ꯗꯦꯁꯥꯝꯅ ꯄꯨꯈꯠꯂꯛꯏꯕ, ꯍꯥꯏꯔꯛꯂꯤꯕ ꯋꯥꯐꯝꯁꯤꯡ ꯑꯁꯤꯅ ꯀꯔꯤꯅꯣ, ꯀꯃꯥꯏꯅ ꯇꯧꯕꯅꯣ ꯍꯥꯏꯕꯁꯤ ꯃꯈꯣꯏꯅ ꯏꯖꯨꯀꯦꯁꯟ ꯀꯃꯤꯁꯅꯔ ꯑꯃꯁꯨꯡ ꯏꯖꯨꯀꯦꯁꯟ ꯃꯤꯅꯤꯁꯇꯔꯗ, ꯏꯖꯨꯀꯦꯁꯟ ꯗꯥꯏꯔꯦꯛꯇꯔꯅ ꯏꯖꯨꯀꯦꯁꯟ ꯃꯤꯅꯤꯁꯇꯔꯗ ꯃꯁꯤ ꯃꯁꯥ ꯈꯥꯏꯅ ꯈꯪꯍꯟꯐꯝ ꯊꯣꯛꯏ ꯍꯥꯏꯕꯗꯨꯅꯤ ꯑꯩꯈꯣꯏ ꯗꯦꯁꯥꯝꯅ ꯐꯥꯎꯖꯔꯤꯁꯦ꯫ ꯑꯗꯨꯗꯤ ꯅꯠꯇꯗꯅ ꯁꯄ꯭ꯂꯥꯏꯒꯤ, ꯀꯟꯁꯇ꯭ꯔꯛꯁꯟꯒꯤ ꯅꯠꯇ꯭ꯔꯒꯅ ꯇꯣꯉꯥꯟ ꯇꯣꯉꯥꯟꯕ ꯊꯕꯛ ꯏꯪꯈꯥꯡꯒꯤ ꯂꯣꯝꯗꯗꯤ ꯁꯦꯡꯒꯥꯎꯗꯤ ꯄꯨꯟꯕ, ꯑꯗꯨꯒ ꯃꯍꯩꯔꯣꯏ ꯈꯨꯟꯅꯥꯏꯒꯤꯗꯃꯛꯇ ꯌꯥꯏꯐꯅꯕꯒꯤꯗꯃꯛꯇꯗꯤ ꯃꯇꯩ ꯊꯣꯛꯄꯗꯧꯅ ꯁꯣꯛꯅ ꯁꯝꯅꯕ ꯌꯥꯗꯕꯒꯤ ꯃꯑꯣꯡꯗ ꯂꯩꯕꯁꯦ ꯃꯁꯤ ꯇꯧꯕꯤꯒꯅꯨ꯫ ꯑꯗꯨꯒ ꯗꯥꯏꯇ ꯂꯩꯔꯦ ꯍꯥꯏꯔꯤꯕ ꯂꯩꯉꯥꯛꯁꯤꯒꯤ ꯇꯨꯡꯂꯛꯇ ꯁꯦꯝꯒꯗꯧꯔꯤꯕ ꯗꯥꯏꯔꯦꯛꯇꯔ, ꯀꯃꯤꯁꯅꯔ ꯑꯃꯗꯤ ꯏꯖꯨꯀꯦꯁꯟ ꯃꯤꯅꯤꯁꯇꯔꯅ ꯀꯣꯂꯦꯖꯦꯠ ꯏꯖꯨꯀꯦꯁꯟꯗ ꯂꯩꯔꯤꯕ ꯄ꯭ꯔꯣꯕ꯭ꯂꯦꯝꯁꯤꯡ ꯑꯁꯦ ꯁꯣꯜꯕ ꯇꯧꯅꯕ ꯋꯥ ꯈꯟꯅꯕꯒꯤ ꯃꯍꯨꯠꯇ ꯃꯇꯩ ꯑꯃꯁꯨꯡ ꯃꯅꯥꯎꯅꯨꯄꯤ ꯑꯅꯤꯁꯦ ꯋꯥ ꯉꯥꯡꯅꯕ ꯌꯥꯗꯦ, ꯋꯥꯔꯤ ꯁꯥꯟꯅꯕ ꯌꯥꯗꯦ ꯍꯥꯏꯕꯒꯤ ꯃꯑꯣꯡꯗ ꯀꯣꯛ ꯈꯨꯝꯅꯗꯨꯅ ꯂꯩꯕꯗꯒꯤ ꯃꯅꯤꯄꯨꯔ ꯌꯨꯅꯤꯚꯔꯁꯤꯇꯤꯗ ꯃꯥꯁꯇꯔ ꯇꯝꯕꯒꯤ ꯃꯍꯩꯔꯣꯏ ꯁꯨꯡꯂꯩ ꯂꯩꯇ꯭ꯔꯕ ꯀꯨꯝ ꯀꯥꯡꯕ ꯆꯍꯤ ꯑꯃ ꯂꯥꯛꯂꯤꯕ ꯆꯍꯤ 2025 ꯑꯃꯁꯨꯡ 26ꯀꯤ ꯑꯦꯀꯥꯗꯃꯤꯛ ꯁꯦꯁꯟꯁꯦ ꯃꯁꯤꯗ ꯑꯣꯏꯒꯗꯧꯔꯦ꯫ ꯑꯗꯨꯅ ꯑꯦꯀꯥꯗꯃꯤꯛ ꯁꯦꯁꯟ 2025-26 ꯑꯁꯤꯗ ꯃꯥꯁꯇꯔ ꯇꯝꯅꯕ ꯃꯍꯩꯔꯣꯏ ꯂꯩꯇ꯭ꯔꯕ ꯀꯨꯝ ꯀꯥꯡꯕ ꯆꯍꯤ ꯑꯣꯏꯒꯗꯧꯔꯤꯕ ꯑꯁꯦ ꯗꯥꯏꯔꯦꯛꯇꯔꯅ ꯗꯥꯏꯔꯦꯛꯇꯔꯒꯤ ꯃꯊꯧ ꯅꯤꯡꯊꯤꯅ ꯇꯧꯔꯛꯄ, ꯏꯖꯨꯀꯦꯁꯟ ꯀꯃꯤꯁꯅꯔꯅ ꯏꯖꯨꯀꯦꯁꯟ ꯀꯃꯤꯁꯅꯔꯒꯤ ꯃꯊꯧ ꯅꯤꯡꯊꯤꯅ ꯇꯧꯔꯛꯄ, ꯃꯁꯤꯗꯒꯤ ꯅ꯭ꯌꯨ ꯏꯖꯨꯀꯦꯁꯟ ꯄꯣꯂꯤꯁꯤ 2020ꯁꯦ, ꯅꯦꯁꯅꯦꯜ ꯏꯖꯨꯀꯦꯁꯟ ꯄꯣꯂꯤꯁꯤ 2020 ꯑꯁꯤꯒꯤ ꯑꯍꯥꯟꯕ ꯈꯨꯗꯣꯜ ꯑꯣꯏꯅ ꯃꯅꯤꯄꯨꯔꯒꯤ ꯏꯖꯨꯀꯦꯁꯟꯒꯤ ꯂꯃꯥꯏꯗ ꯇꯝꯒꯗꯧꯔꯤꯕ ꯈꯨꯗꯣꯜ ꯑꯃꯅꯦ꯫ ꯑꯁꯤꯒꯨꯝꯂꯕ ꯃꯍꯩꯔꯣꯏꯁꯤꯡꯕꯨ, ꯃꯍꯩꯔꯣꯏ ꯈꯨꯟꯅꯥꯏꯕꯨ ꯃꯥꯡꯍꯟ ꯇꯥꯛꯍꯟꯅꯕ ꯂꯩꯔꯤꯕ ꯃꯊꯧ ꯃꯁꯛ ꯅꯤꯡꯊꯤꯅ ꯈꯪꯂꯕ ꯑꯗꯨꯒꯨꯝꯕ ꯃꯤꯑꯣꯏꯁꯤꯡ ꯑꯁꯦ ꯃꯅꯤꯄꯨꯔꯒꯤ ꯑꯣꯅꯔꯦꯕꯜ ꯆꯤꯐ ꯃꯤꯅꯤꯁꯇꯔ ꯑꯃꯗꯤ ꯏꯖꯨꯀꯦꯁꯟ ꯃꯤꯅꯤꯁꯇꯔꯅ ꯄ꯭ꯔꯃꯣꯁꯟꯒ ꯂꯣꯏꯅꯅ ꯃꯈꯣꯏꯁꯦ ꯈ꯭ꯋꯥꯏꯗꯒꯤ ꯐꯕ ꯂꯩꯉꯥꯛꯀꯤ ꯑꯦꯋꯥꯔꯗ ꯄꯤꯔꯀꯥꯟꯗ ꯏꯀꯥꯏ ꯈꯨꯝꯅꯕ ꯎꯠꯄꯤꯐꯝ ꯊꯣꯛꯄ꯭ꯔꯥ ꯍꯥꯏꯕꯁꯦ ꯗꯦꯁꯥꯝꯅ ꯋꯥꯍꯪ ꯑꯣꯏꯅ ꯍꯪꯖꯅꯤꯡꯉꯦ꯫ ꯑꯩꯈꯣꯏꯒꯤ ꯋꯥꯈꯜꯐꯥꯎꯗꯗꯤ ꯃꯁꯤ ꯃꯊꯧ ꯅꯤꯡꯊꯤꯅ ꯇꯧꯔꯦ, ꯃꯍꯩꯔꯣꯏ ꯈꯨꯟꯅꯥꯏꯒꯤꯗꯃꯛꯇ ꯃꯥꯡꯍꯟ ꯇꯥꯛꯍꯟꯅꯕ ꯊꯕꯛ ꯃꯌꯥꯝ ꯑꯃ ꯇꯧꯔꯕꯅꯤꯅ ꯑꯩꯈꯣꯏꯒꯤ ꯋꯥꯈꯜꯗꯐꯥꯎꯗꯗꯤ ꯗꯦꯁꯥꯝꯗ ꯐꯥꯎꯖꯕꯗꯤ ꯀꯔꯤꯅꯣ ꯍꯥꯏꯔꯀꯥꯟꯗ ꯃꯈꯣꯏꯁꯤ ꯄ꯭ꯔꯃꯣꯁꯟꯒ ꯀꯣꯟꯅꯕ ꯑꯦꯋꯥꯔꯗ ꯑꯃꯃꯝ ꯄꯤꯐꯝ ꯊꯣꯛꯑꯦ ꯍꯥꯏꯕꯗꯨ ꯑꯩꯈꯣꯏꯗ ꯐꯥꯎꯖꯩ ꯍꯥꯏꯇꯥꯔꯦꯅꯦꯀꯣ꯫ ꯑꯗꯨꯅ ꯃꯁꯤꯒꯨꯝꯕ ꯃꯌꯥꯝꯁꯤꯡꯁꯤ ꯌꯦꯡꯉꯨꯔꯀꯥꯟꯗ ꯍꯥꯏꯖꯅꯤꯡꯉꯤꯗꯤ ꯀꯩꯅꯣ ꯍꯥꯏꯀꯥꯟꯗ, ꯏꯖꯨꯀꯦꯁꯟ ꯍꯥꯏꯕꯁꯦ ꯃꯁꯤ ꯈꯨꯟꯅꯥꯏ ꯑꯃꯒꯤ ꯌꯥꯡꯂꯦꯟ ꯁꯔꯨꯅꯤ ꯍꯥꯏꯕꯁꯦ ꯑꯩꯈꯣꯏ ꯗꯦꯁꯥꯝꯗ ꯐꯥꯎꯏ꯫ ꯑꯗꯣ ꯂꯩꯕꯥꯛ ꯃꯤꯌꯥꯝꯗꯁꯨ ꯃꯁꯤ ꯈꯪꯐꯝ ꯊꯣꯛꯏ꯫ ꯑꯗꯨꯒ ꯃꯍꯩꯔꯣꯏ ꯈꯨꯟꯅꯥꯏ ꯑꯁꯤꯕꯨ ꯃꯄꯥꯡꯒꯜ ꯀꯟꯕ ꯈꯨꯟꯅꯥꯏ ꯑꯃꯒꯤ ꯌꯥꯡꯂꯦꯟ ꯁꯔꯨ ꯑꯣꯏꯔꯤꯕ ꯏꯖꯨꯀꯦꯁꯟꯁꯦ ꯃꯁꯤ ꯃꯄꯨꯡ ꯐꯥꯅ ꯂꯩꯍꯟꯕ ꯑꯃ ꯆꯪꯉꯦꯕ꯫ ꯑꯗꯨꯅ ꯂꯩꯉꯥꯛꯇ ꯑꯩꯈꯣꯏꯅ ꯍꯪꯖꯅꯤꯡꯕ ꯋꯥꯍꯪ ꯑꯃꯈꯛ ꯂꯩ꯫ ꯃꯁꯤꯗꯤ ꯀꯩꯅꯣ ꯍꯥꯏꯀꯥꯟꯗ, ꯑꯩꯈꯣꯏꯒꯤ ꯍꯧꯖꯤꯛ ꯁꯦꯝꯂꯤꯕ, ꯄꯨꯊꯣꯛꯂꯤꯕ ꯄꯣꯂꯤꯁꯤ ꯑꯁꯦ ꯃꯁꯤ ꯃꯄꯨꯡ ꯐꯥꯕ ꯄꯣꯂꯤꯁꯤ ꯑꯃ ꯑꯣꯏꯍꯟꯒꯗꯧꯕ꯭ꯔꯥ, ꯑꯣꯔ ꯅꯠꯇ꯭ꯔꯒꯅ ꯄꯣꯂꯤꯁꯤꯁꯤꯒꯤ ꯃꯔꯨꯝꯗ ꯃꯊꯣꯡ ꯍꯨꯛꯇ꯭ꯔꯕ, ꯄꯣꯂꯤꯁꯤꯁꯤꯕꯨ ꯃꯄꯨꯡ ꯐꯥꯅ ꯏꯝꯄ꯭ꯂꯤꯃꯦꯟ ꯇꯧꯅꯕ ꯍꯣꯠꯅꯗ꯭ꯔꯕ ꯑꯗꯨꯒꯨꯝꯕ ꯑꯣꯐꯤꯁꯥꯔ ꯃꯌꯥꯝꯁꯤꯡꯁꯦ ꯃꯁꯤ ꯌꯣꯛꯈꯠꯂꯒ ꯋꯥꯆꯠ ꯋꯥꯅꯣꯝ ꯇꯧꯔꯀꯥꯟꯗ ꯃꯁꯤꯗ ꯁꯨꯝ ꯂꯩꯒꯗꯧꯔꯤꯕ꯭ꯔꯥ ꯍꯥꯏꯕꯁꯤꯃ ꯑꯩꯈꯣꯏꯅ ꯉꯁꯤꯒꯤ ꯄꯥꯜꯂꯤꯕ ꯂꯩꯉꯥꯛꯁꯤꯗ ꯑꯩꯈꯣꯏ ꯍꯪꯖꯅꯤꯡꯉꯤ꯫ ꯑꯗꯨꯒ ꯃꯅꯤꯄꯨꯔꯗ ꯂꯩꯔꯤꯕ IAS officer, MCS officer ꯃꯌꯥꯝꯁꯤꯒꯤ ꯃꯔꯛꯇ ꯃꯍꯩꯔꯣꯏ ꯈꯨꯟꯅꯥꯏꯕꯨ ꯅꯨꯡꯁꯤꯕ, ꯃꯍꯩꯔꯣꯏꯒꯤꯗꯃꯛꯇ ꯊꯕꯛ ꯊꯧꯔꯝ ꯇꯧꯒꯗꯕ ꯄꯥꯝꯕ ꯑꯗꯨꯒꯨꯝꯕ ꯃꯤꯑꯣꯏꯁꯦ ꯑꯇꯩ ꯑꯇꯣꯞꯄ ꯀꯅꯥꯒꯨꯝꯕ ꯑꯃꯠꯇ ꯂꯩꯇ꯭ꯔꯕ꯭ꯔꯥ? ꯍꯧꯖꯤꯛ ꯍꯧꯖꯤꯛ ꯀꯔꯞꯁꯟꯅ ꯍꯥꯔꯕ, ꯌꯥꯝ ꯊꯤꯅ ꯀꯔꯞꯇꯦꯠ ꯑꯣꯏꯔꯕ ꯏꯖꯨꯀꯦꯁꯟ ꯀꯃꯤꯁꯅꯔ, ꯏꯖꯨꯀꯦꯁꯟ ꯗꯤꯄꯥꯔꯠꯃꯦꯟꯒꯤ ꯗꯥꯏꯔꯦꯛꯇꯔ ꯑꯣꯏꯔꯤꯕ ꯃꯈꯣꯏ ꯑꯅꯤ ꯑꯍꯨꯝꯁꯦ, ꯃꯁꯤ ꯅꯠꯇꯕ ꯑꯇꯣꯞꯄ ꯑꯁꯤ ꯂꯩꯉꯥꯛ ꯑꯁꯤꯒꯤ ꯑꯐꯕ MCS ꯅꯠꯇ꯭ꯔꯒꯅ IAS officer ꯑꯝꯇ ꯂꯩꯇ꯭ꯔꯕ꯭ꯔꯥ ꯍꯥꯏꯕꯁꯦ, ꯃꯁꯤ ꯑꯩꯈꯣꯏ ꯄꯥꯜꯂꯤꯕ ꯂꯩꯉꯥꯛ, ꯑꯣꯅꯔꯦꯕꯜ ꯆꯤꯐ ꯃꯤꯅꯤꯁꯇꯔꯗ ꯃꯁꯤ ꯋꯥꯍꯪ ꯍꯪꯖꯅꯤꯡꯉꯤ꯫ ꯃꯁꯤꯒꯨꯝꯕ ꯃꯊꯧ ꯇꯧꯔꯝ ꯃꯌꯥꯝꯁꯦ ꯁꯨꯝ ꯌꯣꯛꯈꯠꯂ ꯌꯣꯛꯈꯠꯂ ꯊꯝ ꯇꯥꯔꯒꯗꯤ, ꯉꯁꯤꯗꯒꯤ ꯍꯧꯔꯀꯥꯟꯗ ꯃꯇꯝ ꯈꯔꯒꯤ ꯃꯇꯨꯡꯗꯁꯨ ꯊꯣꯛꯑꯣꯏꯗꯕ, ꯇꯥꯍꯩꯗꯕ, ꯎꯍꯩꯗꯕ ꯊꯧꯗꯣꯛ ꯃꯌꯥꯝ ꯑꯃ ꯑꯩꯈꯣꯏꯒꯤ ꯃꯍꯩꯔꯣꯏ ꯈꯨꯟꯅꯥꯏ ꯑꯃꯗꯤ ꯂꯩꯕꯥꯛ ꯃꯌꯥꯝꯁꯤꯒ ꯌꯦꯃꯧꯅꯕ ꯃꯌꯥꯝ ꯑꯃ ꯊꯣꯛꯂꯛꯀꯅꯤ ꯍꯥꯏꯕꯁꯦ, ꯃꯁꯤꯃꯇꯪ ꯑꯩ ꯒꯚꯔꯟꯃꯦꯟꯠꯀꯤ ꯁꯥꯏꯠꯇ ꯑꯩ ꯑꯄꯤꯜ ꯇꯧꯖꯅꯤꯡꯉꯤ ꯍꯥꯏꯕ ꯋꯥꯐꯝꯁꯦ ꯊꯝꯖꯔꯤ꯫